ꯁ꯭ꯇꯦꯠ ꯑꯁꯤꯒꯤ ꯌꯥꯝꯅ ꯆꯥꯎꯕ ꯋꯥꯊꯣꯛ ꯑꯃ ꯑꯣꯏꯔꯤꯕ ADC bill ꯑꯁꯤ ꯑꯦꯁꯦꯝꯕ꯭ꯂꯤꯗ ꯄꯨꯊꯣꯛꯇꯨꯅ ꯄꯥꯁ ꯇꯧꯕ ꯃꯇꯝꯗ ꯁ꯭ꯇꯦꯠ ꯑꯁꯤꯒꯤ ꯑꯄꯨꯟꯕꯒꯤ ꯁꯛꯇꯝꯗ ꯁꯤꯡꯅꯕ ꯑꯣꯏꯒꯅꯤ꯫ ꯍꯧꯖꯤꯛ ꯂꯩꯔꯤꯕ ꯂꯩꯉꯥꯛ ꯑꯁꯤ ꯃꯁꯥ ꯃꯊꯟꯇ ꯁꯤꯖꯤꯟꯅꯅꯕꯒꯤ ꯂꯝꯕꯤ ꯑꯣꯏꯒꯅꯤ ꯍꯥꯏꯅ ꯂꯥꯛꯀꯗꯧꯔꯤꯕ ꯁ꯭ꯇꯦꯠ ꯑꯦꯁꯦꯝꯕ꯭ꯂꯤ ꯃꯤꯈꯜ ꯑꯁꯤꯗ ꯅꯥꯎꯔꯤꯌꯥ ꯄꯥꯈꯪꯂꯥꯛꯄ ꯀꯦꯟꯗ꯭ꯔꯒꯤ ꯑꯣꯏꯅ BJPꯒꯤ ꯏꯟꯇꯦꯟꯗꯤꯡ ꯀꯦꯟꯗꯤꯗꯦꯠ ꯑꯣꯏꯔꯤꯕ RK ꯑꯅꯟꯅ ꯐꯣꯡꯗꯣꯛꯈ꯭ꯔꯦ꯫ ꯀ꯭ꯋꯥꯀꯩꯊꯦꯜ ꯑꯈꯥꯝ ꯂꯩꯀꯥꯏꯗ ꯂꯩꯕ ꯑꯅꯟꯒꯤ ꯌꯨꯝꯗ ꯄꯥꯡꯊꯣꯛꯈꯤꯕ ꯏꯂꯦꯛꯁꯟ ꯄꯣꯁꯇꯔ ꯔꯤꯂꯤꯖ ꯇꯧꯕꯒꯤ ꯊꯧꯔꯝ ꯑꯃꯗ ꯋꯥꯐꯝ ꯑꯁꯤ ꯐꯣꯡꯗꯣꯛꯈꯤꯕꯅꯤ꯫ RK ꯑꯅꯟꯅ ꯃꯈꯥ ꯇꯥꯔꯗꯨꯅ ADC ꯕꯤꯜꯒ ꯃꯔꯤ ꯂꯩꯅꯅ ꯏꯂꯦꯛꯁꯟ ꯅꯛꯁꯤꯜꯂꯛꯄ ꯑꯁꯤꯒꯤ ꯈꯨꯗꯣꯡꯆꯥꯕ ꯂꯧꯗꯨꯅ ꯃꯥꯏꯀꯩ ꯀꯌꯥꯗꯒꯤ ꯄ꯭ꯔꯦꯁꯔ ꯂꯥꯛꯂꯤꯕ ꯑꯁꯤꯒꯤ ꯃꯇꯥꯡꯗ ꯂꯩꯉꯥꯛꯅ ꯑꯀꯟꯕ ꯈꯣꯡꯐꯝ ꯑꯃ ꯂꯧꯕ ꯆꯪꯏ꯫ ꯃꯅꯤꯄꯨꯔ ꯀꯥꯏꯕ ꯌꯥꯕꯒꯤ ꯐꯤꯕꯝ ꯑꯃ ꯂꯥꯛꯂꯤꯕ ꯑꯁꯤꯗ ꯕꯤꯜ ꯑꯁꯤ ꯑꯦꯁꯦꯝꯕ꯭ꯂꯤꯗ ꯄꯨꯊꯣꯛꯄ ꯌꯥꯕ꯭ꯔꯥ ꯅꯠꯇ꯭ꯔꯒ ꯌꯥꯗꯕ꯭ꯔꯥ ꯍꯥꯏꯕꯒꯤ ꯃꯇꯥꯡꯗ ꯅꯤꯡꯊꯤꯅ ꯈꯟꯅꯕ ꯆꯪꯏ꯫ ꯃꯤꯑꯣꯏꯕ ꯈꯨꯟꯅꯥꯏꯒꯤ ꯃꯥꯌꯣꯛꯇꯅꯤ ꯍꯥꯏꯔꯤꯕ ꯇꯝꯊꯤꯔꯕ ꯑꯐꯁꯄꯥ ꯂꯧꯊꯣꯛꯅꯅꯕꯒꯤ ꯋꯥꯐꯝ ꯃꯥꯏꯀꯩ ꯀꯌꯥꯗꯒꯤ ꯂꯥꯛꯂꯤꯕ ꯑꯁꯤꯒꯤ ꯃꯇꯥꯡꯗ ꯅꯧꯍꯧꯅꯅ ꯈꯟꯅꯕ ꯆꯪꯏ꯫ ILPꯒꯤ ꯃꯇꯥꯡꯗ ꯑꯋꯥꯠꯄꯁꯤꯡ ꯃꯦꯟꯁꯤꯟꯕ, ꯃꯩꯇꯩ ꯌꯥꯎꯅ ꯁ꯭ꯇꯦꯠ ꯑꯁꯤꯒꯤ ꯃꯥꯏꯅꯣꯔꯤꯇꯤ ꯀꯝꯃ꯭ꯌꯨꯅꯤꯇꯤꯁꯤꯡ ꯀꯟꯅꯅꯕ ꯑꯀꯟꯕ ꯂꯣ ꯁꯦꯝꯕ ꯃꯊꯧ ꯇꯥꯏ ꯐꯣꯡꯗꯣꯛꯈꯤ꯫ ꯑꯅꯟꯅ ꯃꯈꯥ ꯇꯥꯔꯗꯨꯅ ꯃꯅꯤꯄꯨꯔ ꯈꯨꯟꯅꯥꯏ ꯑꯁꯤꯕꯨ ꯃꯥꯡꯍꯟꯕ ꯌꯥꯕ ꯑꯀꯤꯕ ꯄꯤꯔꯛꯂꯤꯕ ꯃꯌꯥꯏ ꯀꯥꯕ ꯆꯤꯟꯖꯥꯛꯀꯤ ꯄ꯭ꯔꯣꯕ꯭ꯂꯦꯝ ꯑꯁꯤ ꯃꯔꯨ ꯐꯨꯡꯅ ꯃꯥꯡꯍꯟꯅꯅꯕ, ꯃꯨꯊꯠꯅꯅꯕ ꯁꯤꯕꯒꯤ ꯆꯩꯔꯥꯛ ꯄꯤꯕ ꯍꯥꯏꯕ ꯋꯥꯐꯝ ꯑꯁꯤ ꯄꯣꯂꯤꯇꯤꯀꯦꯜꯒꯤ ꯗꯣꯂꯥ ꯗꯣꯂꯤ ꯊꯤꯗꯅ ꯃꯤꯄꯨꯝ ꯈꯨꯗꯤꯡꯃꯛꯅ ꯁꯧꯒꯠꯀꯅꯤ ꯍꯥꯏꯕꯒꯤ ꯊꯥꯖꯕ ꯂꯩ꯫ ꯀ꯭ꯔꯤꯃꯤꯅꯦꯜ ꯕꯦꯛꯒ꯭ꯔꯥꯎꯟ ꯂꯩꯕ, ꯑꯔꯥꯟꯕ ꯃꯑꯣꯡꯗ ꯄꯩꯁꯥ ꯇꯥꯜꯂꯒ ꯚꯣꯇꯔ ꯂꯩꯒꯦ ꯍꯥꯏꯅ ꯊꯣꯔꯛꯂꯤꯕ ꯃꯤꯌꯥꯝꯒꯤ ꯃꯤꯍꯨꯠ ꯑꯣꯏꯅ ꯊꯥꯒꯠꯄꯤꯒꯅꯨ ꯐꯣꯡꯗꯣꯛꯈꯤ꯫ ꯊꯧꯔꯝ ꯑꯗꯨꯒ ꯃꯔꯤ ꯂꯩꯅꯅ ꯏ-ꯁ꯭ꯔꯥꯝꯒꯤ ꯀꯥꯔꯗ ꯕꯦꯅꯤꯐꯤꯁꯔꯤꯁꯤꯡꯗ ꯈꯨꯠꯁꯤꯟꯅꯈꯤ꯫ ꯍꯥꯏꯕꯨ ꯌꯥꯏ ꯌꯥꯗꯦ ꯍꯥꯏꯕ ꯋꯥꯐꯝꯗꯨ ꯌꯥꯝ ꯆꯥꯎꯕ ꯏꯁꯨꯅꯤ, ꯌꯥꯝ ꯗꯤꯕꯦꯇꯦꯕꯜꯅꯤ꯫ ꯄꯥꯔꯂꯤꯌꯥꯃꯦꯟꯗ ꯇꯧꯀꯥꯟꯗ ꯑꯩꯈꯣꯏ MPꯁꯤꯡꯅ ꯑꯩꯈꯣꯏ ꯃꯅꯤꯄꯨꯔ ꯃꯤꯌꯥꯝ ꯄꯨꯝꯅꯃꯛ ꯃꯁꯤ ꯍꯨꯞꯇꯨꯅ ꯃꯁꯤ ꯁꯤꯒꯤ ꯑꯣꯏꯕ ꯋꯥꯐꯝ ꯌꯥꯝ ꯂꯥꯛꯀꯅꯤ꯫ ꯑꯗꯨꯅ ꯃꯅꯤꯄꯨꯔ ꯑꯦꯁꯦꯝꯕ꯭ꯂꯤꯗ ꯃꯁꯤ ꯇꯦꯕꯜ ꯇꯧꯕ ꯃꯇꯝꯗ suicidal for the government, suicidal for the territorial unity and territorial unity ꯂꯥꯛꯀꯅꯤ ꯍꯥꯏꯕ ꯋꯥꯐꯝꯁꯦ ꯑꯩꯈꯣꯏ ꯈꯨꯗꯤꯡꯃꯛꯇ ꯐꯥꯎꯏ꯫ ꯑꯗꯨꯅ BJPꯒꯤ ꯑꯗꯨꯝꯕ ꯏꯟꯇꯦꯟꯗꯤꯡ ꯀꯦꯟꯗꯤꯗꯦꯠ ꯑꯣꯏꯖꯕ BJP state executive member ꯑꯃ ꯑꯣꯏꯅ ꯃꯁꯤ ꯋꯥꯐꯝꯁꯦ ꯑꯩꯈꯣꯏꯒꯤ ꯁ꯭ꯇꯦꯠ ꯒꯚꯔꯟꯃꯦꯟꯠꯗ ꯑꯩꯅ ꯐꯔꯚꯦꯟꯠꯂꯤ ꯑꯩꯅ ꯑꯄꯤꯜ ꯇꯧꯖꯕꯁꯦ, ꯁꯤꯒꯤꯁꯤꯃ ꯌꯥꯝ ꯈꯟꯅꯔꯒ ꯌꯥꯏ ꯍꯥꯏꯕ ꯌꯥꯗꯦ ꯍꯥꯏꯕ ꯋꯥꯐꯝꯗꯨꯗ ꯑꯩꯈꯣꯏꯅ ꯑꯦꯁꯦꯝꯕ꯭ꯂꯤꯗ ꯈꯟꯅꯕ ꯌꯥꯏ ꯅꯠꯇ꯭ꯔ ꯌꯥꯗꯦ ꯍꯥꯏꯕ ꯋꯥꯐꯝꯁꯦ, ꯃꯅꯤꯄꯨꯔ ꯀꯥꯏꯕ ꯑꯣꯏꯕ ꯋꯥꯐꯝꯂꯥ ꯀꯥꯏꯔꯣꯏꯗꯕ ꯋꯥꯐꯝꯂꯥ ꯍꯥꯏꯁꯦ ꯍꯥꯟꯅ ꯈꯟꯅꯊꯣꯛꯄꯤꯔꯒ ꯀꯔꯤꯅꯣ ꯍꯥꯏꯕ ꯋꯥꯐꯝꯗꯨꯗ ꯁ꯭ꯇꯦꯞ ꯂꯧꯕ ꯆꯨꯝꯒꯅꯤ ꯍꯥꯏꯕ ꯋꯥꯐꯝꯗꯨ ꯑꯩ ꯁꯤꯃ ꯊꯝꯖꯒꯦ꯫